ꯂꯣꯏꯔꯦ ꯀꯩꯗꯧꯔꯦ ꯑꯩꯅ? ꯅꯪ ꯅꯊꯤꯕꯣꯡ ꯆꯥꯕ ꯂꯩꯒꯦ ꯍꯥꯏꯔ? ꯅꯁꯥ ꯅꯁꯥ ꯆꯥꯎ ꯇꯣ꯫ ꯈꯣꯡꯎꯞꯇꯣ ꯑꯝꯇ ꯇꯛꯊꯣꯛꯎ꯫ ꯅꯁꯥ ꯈꯣꯡꯎꯞꯇꯣ ꯅꯁꯥꯅ ꯇꯛꯄ ꯉꯝꯗ꯭ꯔꯣ ꯅꯪ? ꯑꯗꯨꯁꯨ ꯃꯌꯥꯝ, ꯉꯁꯤꯁꯦ ꯁꯨꯃꯥꯏꯅ ꯇꯧꯒꯦ ꯇꯧꯕꯅꯦꯕ꯫ ꯍꯧꯖꯤꯛ ꯄꯨꯡꯁꯦ, ꯄꯨꯡ ꯀꯩꯅꯣ ꯇꯥꯁꯜꯂꯛꯇꯣꯔꯦꯕ, ꯄꯨꯡ 8 ꯇꯥꯔꯛꯇꯣꯔꯦꯕ꯫ 8:30, 9ꯒꯤ ꯃꯅꯨꯡꯗꯗꯤ ꯑꯩꯈꯣꯏ ꯗꯥꯁꯦ ꯂꯥꯛꯑꯅꯦꯕꯀꯣ꯫ ꯂꯥꯛꯑꯒ ꯃꯥꯁꯦ ꯋꯥꯅ ꯂꯥꯛꯇꯣꯏꯅꯦꯕ꯫ ꯃꯥꯅ ꯃꯃꯥꯡꯗꯒꯤ ꯉꯁꯥꯏꯗꯒꯤ ꯍꯥꯏꯔꯛꯏꯅꯦ ꯐꯣꯟ ꯇꯧꯔꯒ, "ꯌꯥꯏꯐꯕꯤ, ꯍꯋꯥꯏ ꯊꯣꯡꯉꯝꯃꯨ, ꯍꯋꯥꯏ ꯊꯣꯡꯕ ꯌꯥꯝ ꯆꯥꯅꯤꯡꯉꯦꯅꯀꯣ"꯫ ꯍꯋꯥꯏꯁꯦ ꯑꯩꯅ ꯆꯥꯅꯤꯡꯗꯦꯅ ꯍꯟꯗꯛ ꯃꯔꯛꯇ ꯊꯣꯡꯕꯤꯗ꯭ꯔꯦꯕꯀꯣ꯫ ꯃꯥꯗꯤ ꯌꯥꯝ ꯄꯥꯝꯖꯩꯌꯦꯕ ꯍꯋꯥꯏ ꯊꯣꯡꯕꯁꯦꯀꯣ꯫ ꯑꯗꯨꯅ ꯑꯩ ꯍꯋꯥꯏꯗꯤ ꯊꯣꯡꯉꯒꯦ, ꯊꯣꯡꯕꯁꯨ ꯂꯣꯏꯔꯦ, ꯆꯥꯛ ꯌꯦꯟꯁꯥꯡꯁꯦ ꯂꯣꯏ ꯊꯣꯡꯕ ꯂꯣꯏꯔꯕꯅꯦꯕꯀꯣ꯫ ꯑꯗꯣ ꯑꯩꯅꯅꯦ, ꯃꯥ ꯂꯥꯛꯄ ꯃꯇꯝꯗ ꯑꯩꯅꯅꯦ, ꯑꯩꯒꯤ ꯐꯣꯟꯁꯦ ꯂꯣꯠꯁꯤꯜꯂ ꯊꯝꯗꯣꯏꯅꯦꯕ ꯁ꯭ꯋꯥꯏꯗ, ꯈꯪꯉꯕ? ꯃꯥ ꯎꯍꯜꯂꯣꯏꯗꯣꯏꯅꯦꯕ꯫ ꯑꯗꯨꯒ ꯑꯩꯅ ꯍꯥꯏꯗꯣꯏꯅꯦꯕ, ꯍꯥꯏꯗꯤ ꯑꯩꯅ ꯆꯥꯛ ꯊꯣꯡꯗꯕꯒ ꯁꯥꯖꯜꯂꯒ ꯑꯃꯨꯛꯀ ꯁꯥꯎꯖꯟꯗꯣꯏꯅꯦꯕ ꯃꯉꯣꯟꯗ꯫ ꯃꯥꯒꯤ ꯔꯤꯌꯦꯛꯁꯟꯗꯣ ꯌꯦꯡꯁꯦꯕꯀꯣ, ꯂꯥꯛꯑꯒ ꯃꯥꯅ ꯊꯣꯡꯉꯝꯃꯨ ꯈꯣꯠꯂꯝꯃꯨ ꯍꯥꯏꯔꯒ ꯊꯣꯡꯉꯝꯗ꯭ꯔꯒ ꯃꯥ ꯀꯌꯥꯝ ꯁꯥꯎꯒꯦ, ꯅꯠꯇ꯭ꯔꯒꯅ ꯏꯪꯊꯈꯤꯕ꯭ꯔꯥ, ꯀꯃꯥꯏꯅ ꯀꯔꯤ ꯇꯧꯔꯛꯀꯦ ꯍꯥꯏꯗꯣ ꯌꯦꯡꯁꯦꯕ ꯃꯌꯥꯝ꯫ ꯚꯤꯗꯤꯑꯣꯁꯦ ꯂꯣꯏꯅꯃꯛ ꯌꯦꯡꯗ꯭ꯔꯗꯤ ꯈꯪꯉꯣꯏꯀꯣ꯫ ꯑꯗꯣ ꯚꯤꯗꯤꯑꯣꯁꯦ ꯍꯧꯔꯁꯤ꯫ ꯃꯥ ꯂꯥꯛꯄ ꯃꯇꯝ ꯌꯧꯔꯦ꯫ ꯃꯥ ꯂꯥꯛꯑꯝꯗꯥꯏꯗ ꯑꯩ ꯊꯝꯈ꯭ꯔꯅꯤ ꯚꯤꯗꯤꯑꯣ, ꯑꯁꯣꯝ ꯅꯥꯀꯟꯗ ꯀꯦꯃꯦꯔꯥꯁꯦ ꯑꯣꯟ ꯇꯧꯔꯒ꯫ ꯑꯗꯨꯗꯤ ꯃꯌꯥꯝ ꯌꯦꯡꯉꯁꯤꯀꯣ꯫ ꯍꯥ? ꯇꯨꯝꯃꯤ꯫ ꯍꯧꯗꯣꯛꯀꯅꯨ, ꯇꯨꯝꯃꯤ ꯃꯥ꯫ ꯀꯩ ꯏꯟꯖꯥꯡ ꯊꯣꯡꯒꯦ? ꯍꯥ? ꯑꯩ ꯊꯣꯡꯗꯦ ꯆꯥꯛꯀ꯫ ꯀꯔꯤꯒꯤ? ꯆꯖꯤꯛ ꯂꯩꯔꯣ? ꯆꯥꯛ ꯀꯩꯝꯇ ꯑꯩ ꯆꯥꯛ ꯊꯣꯡꯗꯦ꯫ ꯑꯩ ꯀꯅꯥ ꯉꯝꯗꯣꯏꯅꯣ? ꯑꯉꯥꯡꯁꯤꯡ ꯑꯃꯨꯛ ꯍꯣꯠꯅꯒꯗ꯭ꯔꯥ? ꯑꯩ ꯋꯥꯅ ꯄꯣꯊꯥꯔꯤꯅꯤ꯫ ꯀꯔꯤꯝ ꯂꯩꯇꯦ? ꯑꯩ ꯊꯣꯡꯗꯦꯕ꯫ ꯋꯥꯊꯤ ꯋꯥꯔꯦꯝ ꯉꯥꯡꯉꯦ꯫ ꯗ꯭ꯌꯨꯇꯤ ꯍꯜꯂꯛꯄꯗ꯫ ꯃꯤꯅ ꯀꯩ ꯏꯟꯖꯥꯡ ꯊꯣꯡꯒꯦ ꯍꯥꯏꯔꯒ ꯐꯥꯒꯤꯒꯤ ꯇꯥꯏꯞꯇ ꯇꯧꯕ ꯃꯥꯜꯂꯦ꯫ ꯀꯩꯅꯣꯅꯦ, ꯆꯥꯕ ꯊꯣꯡꯉꯅꯤꯗꯅ, ꯅꯪ ꯍꯧꯖꯤꯛ ꯂꯥꯛꯑꯦꯗꯅ, ꯍꯧꯖꯤꯛ ꯑꯉꯥꯡ ꯍꯣꯠꯅꯕꯗ ꯑꯩ ꯊꯣꯡꯉꯅꯤꯗꯅ, ꯋꯥꯔꯦ ꯀꯩꯅꯣ, ꯈ꯭ꯋꯥꯡ ꯅꯥꯗꯅ ꯍꯤꯞꯇꯅ ꯐꯝꯗꯅ ꯂꯩꯁꯤ ꯎꯗ꯭ꯔꯣ, ꯈ꯭ꯋꯥꯡ ꯌꯥꯝ ꯅꯥꯕꯅ ꯅꯥꯕꯅ꯫ ꯄꯨꯡ ꯀꯌꯥꯗ ꯂꯣꯏꯗꯣꯏꯕ? 10:30ꯗ ꯂꯣꯏꯅꯤꯅ, ꯑꯩꯈꯣꯏ ꯄꯨꯡ ꯀꯌꯥ ꯇꯥꯔꯦ? 9ꯒ ꯇꯥꯔꯦ꯫ ꯊꯕꯛ ꯆꯠꯂꯣꯏꯗ꯭ꯔꯣ ꯑꯗꯣ? ꯍꯥ? ꯑꯗꯣ ꯑꯩ ꯈꯪꯗꯦꯗꯣ꯫ ꯈ꯭ꯋꯥꯡ ꯌꯥꯝ ꯅꯥꯕꯅ꯫ ꯅꯃꯥꯏ ꯃꯊꯤ ꯋꯥꯔꯤꯅꯤ ꯅꯪꯒꯤꯗꯨꯗꯤ꯫ ꯑꯌꯨꯛꯇꯁꯨ ꯄꯨꯡ 8ꯗ ꯆꯥꯛ ꯆꯥꯔꯒ ꯆꯠꯂꯤꯕ꯫ ꯍꯧꯖꯤꯛꯇ ꯍꯜꯂꯛꯑꯦ, ꯍꯧꯖꯤꯛ ꯅꯪ ꯂꯝ ꯂꯥꯝꯃ ꯅꯪ ꯊꯣꯡꯉꯨꯔꯣ ꯆꯣ꯫ ꯊꯣꯡꯉꯨꯔꯅꯨ ꯆꯥꯛ ꯑꯗꯨꯝ꯫ ꯆꯥꯎꯔꯅꯨ꯫ ꯆꯥꯎꯔꯅꯨ ꯆꯥꯛ꯫ ꯀꯀꯨꯕꯤ! ꯑꯣꯏ! ꯑꯩꯁ꯫ ꯅꯪ ꯊꯣꯡꯉꯨꯗꯅ꯫ ꯆꯥꯎꯔꯅꯨ, ꯑꯩ ꯄꯣꯔꯥꯊꯥ ꯆꯥꯎꯔꯅꯨ꯫ ꯅꯪ ꯊꯣꯡꯉ ꯆꯥꯗꯧꯕ ꯅꯁꯥꯅꯤ꯫ আমি তো পরাঠা খাইবো꯫ ꯀꯀꯨꯕꯤ, ꯀꯩꯗꯧꯔꯤꯅꯣꯅꯦ ꯅꯪ? ꯕꯕꯥ ꯃꯈꯣꯟ ꯇꯥꯕꯗ ꯍꯧꯒꯠꯂꯤꯔꯣ? ꯃꯅꯝ ꯅꯝꯊꯤꯌꯦ꯫ ꯍꯩ, ꯃꯤ ꯏꯔꯨꯊꯣꯛꯏꯁꯤꯕꯨ꯫ ꯐꯨꯔꯤꯠꯁꯦ ꯀꯩꯅꯣ ꯇꯧ ꯃꯥꯜꯂꯦ, ꯁꯪꯒꯣꯝ ꯆꯣꯠ ꯃꯥꯜꯂꯦ꯫ ꯑꯩ ꯁꯪꯒꯣꯝ ꯊꯛꯈꯤꯕꯩꯅꯦ꯫ ꯆꯣꯠꯂꯝꯒꯅꯤ꯫ ꯄꯥꯅꯤ꯫ ꯑꯣꯏ꯫ ꯃꯃꯥ ꯋꯥꯔꯦ ꯄꯣꯊꯥꯔꯦ꯫ ꯈ꯭ꯋꯥꯡꯒ ꯅꯥꯕꯅ꯫ ꯑꯩꯁꯨ ꯆꯥꯛ ꯂꯥꯝꯕꯅ ꯂꯣꯏꯔꯦ꯫ ꯑꯩꯗꯤ ꯊꯣꯡꯉꯣꯏꯍꯦ ꯁꯛꯇꯤ, ꯑꯩꯗꯤ ꯊꯣꯡꯉꯣꯏ꯫ ꯅꯪ ꯊꯣꯡꯉ ꯆꯥꯖꯧ, ꯆꯥꯅꯤꯡꯉꯒ ꯑꯩꯗꯤ ꯄꯔꯥꯊꯥ ꯆꯥꯎ꯫ ꯑꯩ ꯊꯣꯡꯉꯣꯏ꯫ ꯅꯣꯏ ꯇꯦꯟꯁꯟꯗ ꯅꯣꯏ ꯃꯉꯥꯏꯔꯦ ꯅꯨꯡꯉꯥꯏꯕ ꯑꯃ ꯌꯥꯎꯔꯤ꯫ ꯁꯨꯃꯟꯗ꯭ꯔꯕꯅꯤꯅ꯫ ꯑꯩꯗꯤ ꯄꯔꯥꯊꯥ ꯆꯥꯎ꯫ ꯈꯣꯡꯎꯞꯇꯣ ꯑꯝꯇ ꯇꯛꯊꯣꯛꯎ꯫ ꯅꯁꯥ ꯈꯣꯡꯎꯞꯇꯣ ꯅꯁꯥꯅ ꯇꯛꯄ ꯉꯝꯗ꯭ꯔꯣ ꯅꯪ? ꯑꯗꯨꯁꯨ ꯑꯩꯉꯣꯟꯗ ꯇꯛꯎ꯫ ꯑꯝꯇ ꯇꯛꯊꯣꯛꯑꯣꯕ, ꯑꯩ ꯏꯔꯨ ꯃꯥꯏꯗ ꯊꯣꯔꯛꯈꯤꯒꯦꯕ꯫ ꯀꯩꯅꯣꯅꯦ? ꯑꯦꯕ꯭ꯔꯤ ꯇꯥꯏꯝ ꯑꯩꯅ ꯑꯗꯨꯝ ꯇꯛꯇꯅ ꯂꯩꯔꯤ, ꯁꯣꯞ ꯁꯨꯃꯩ ꯃꯇꯝ ꯄꯨꯝꯅꯃꯛꯇ꯫ ꯅꯪ ꯅꯁꯥ ꯈꯣꯡꯎꯞꯇꯣ ꯕ꯭ꯔꯁ ꯇꯧꯕ ꯉꯝꯗꯦ꯫ ꯇꯛꯊꯣꯛꯎ꯫ ꯑꯩ ꯃꯄꯥꯟꯗ ꯆꯠꯇꯣꯏꯁꯤ ꯎꯗ꯭ꯔꯣ, ꯄꯔꯥꯊꯥ ꯆꯥꯕ? ꯇꯛꯊꯣꯛꯑꯣ꯫ ꯑꯩ ꯇꯛꯑꯣꯏ, ꯈ꯭ꯋꯥꯡ ꯅꯥꯏ꯫ ꯑꯝꯇ ꯇꯛꯊꯣꯛꯑꯣꯕ꯫ ꯅꯁꯥ ꯈꯣꯡꯎꯞꯇꯨꯕꯨ ꯅꯁꯥꯅ ꯄꯥꯂꯤꯁ ꯇꯧꯕ ꯅꯪꯖꯕ ꯉꯝꯖꯗꯕ ꯅꯪꯁꯨ ꯀꯩꯅꯣꯅꯦ? ꯅꯪ ꯂꯧꯔꯥ ꯇꯧꯕ ꯂꯩꯔꯣ ꯑꯗꯨꯗꯤ꯫ ꯑꯩ ꯏꯁꯥ ꯂꯣꯏ ꯇꯧꯖꯔꯒꯦ, ꯅꯪ ꯀꯩ ꯃꯊꯧ ꯇꯥꯔꯤꯒꯦ ꯂꯩꯅ? ꯍꯥ? ꯅꯪ ꯀꯩ ꯃꯊꯧ ꯇꯥꯔꯤꯒꯦ? ꯆꯥꯛ ꯊꯣꯡꯉꯒ ꯆꯥꯔꯁꯨ꯫ ꯁꯤꯗ ꯈꯣꯡꯎꯞ ꯕ꯭ꯔꯁ ꯇꯧꯕ ꯈꯣꯠꯂꯨꯕ, ꯃꯁꯥꯒꯤ ꯈꯣꯡꯎꯞꯇꯣ ꯄꯥꯂꯤꯁ ꯇꯧꯔ ꯆꯠꯄ ꯉꯝꯗꯦ꯫ ꯑꯩ ꯏꯊꯟꯇ ꯌꯦꯡꯉꯨꯅꯦ, ꯑꯉꯥꯡ ꯍꯦꯛ ꯀꯞꯄꯛꯀꯅꯤ ꯈꯣꯠꯂꯛꯀꯅꯤ, ꯑꯗꯩꯗꯤ ꯑꯃꯨꯛꯀ ꯑꯃꯨꯛ ꯁꯪꯒꯣꯝ ꯑꯃꯨꯛ ꯄꯤꯊꯛꯀꯅꯤ, ꯑꯗꯩꯗꯤ ꯁꯪꯒꯣꯝ ꯄꯤꯊꯛꯑꯗꯤ ꯑꯩ ꯀꯣꯟ ꯑꯃꯨꯛ ꯐꯦꯡꯉꯅꯤ, ꯐꯤ ꯑꯃꯨꯛ ꯁꯨꯒꯅꯤ꯫ ꯑꯩꯅ ꯉꯔꯥꯡꯗꯩ ꯍꯋꯥꯏꯗꯣ ꯉꯥ ꯃꯀꯣꯛꯇꯣ ꯊꯣꯡꯉꯣ ꯊꯣꯡꯉꯣ ꯍꯥꯏ꯫ ꯂꯪꯊꯣꯛꯈ꯭ꯔꯣ ꯉꯥ ꯃꯀꯣꯛꯀ ꯂꯣꯏꯅ꯫ ꯆꯥꯔꯨ꯫ ꯊꯣꯡꯉꯨ ꯆꯥꯔꯨ꯫ ꯂꯪꯊꯣꯛꯈ꯭ꯔꯣ ꯉꯥ ꯃꯀꯣꯛꯀ ꯂꯣꯏꯅ꯫ ꯅꯁꯥ ꯈꯣꯡꯎꯞꯇꯣ ꯅꯁꯥ ꯄꯥꯂꯤꯁ ꯇꯧꯕ ꯉꯝꯗ꯭ꯔꯥ? ꯅꯪ ꯑꯩꯉꯣꯟꯗ ꯄꯥꯂꯤꯁ ꯇꯧ, ꯄꯥꯂꯤꯁ ꯇꯧ, ꯅꯨꯡꯇꯤꯒꯤ ꯑꯗꯨ ꯇꯧꯋꯣꯕ꯫ ꯅꯨꯡꯇꯤꯒꯤ ꯍꯦꯟꯖꯟꯕ ꯑꯃ ꯌꯥꯎꯔꯦꯅꯦ꯫ ꯑꯩꯒꯤꯗꯤ ꯀꯅꯥ ꯇꯧꯅꯒꯦ? ꯑꯗꯨꯃꯥꯏꯅ ꯇꯧꯕ꯭ꯔꯣ? ꯃꯊꯛꯀꯤ ꯃꯤ ꯇꯧꯕ꯭ꯔꯣ ꯑꯗꯨꯃꯥꯏꯅ? ꯃꯊꯛꯀꯤ ꯃꯤ ꯊꯤ ꯆꯥꯔꯝꯒꯅꯤ꯫ ꯆꯥꯕ ꯑꯝꯇꯪ ꯑꯩꯈꯣꯏꯁꯨ ꯇꯦꯁ ꯇꯧꯒꯦ꯫ ꯇꯧꯕ꯭ꯔꯕ ꯑꯗꯨꯃꯥꯏꯅ? ꯃꯤ ꯇꯧꯕ꯭ꯔꯕ? ꯍꯣꯏ, ꯑꯗꯣ ꯃꯊꯛꯀꯤ ꯃꯤꯁꯤ ꯑꯩꯅ ꯅꯪꯗꯤ ꯄꯥꯂꯤꯁ ꯇꯧꯔ ꯆꯥꯕ ꯅꯪ ꯑꯩ ꯇꯧꯔꯣꯏ꯫ ꯅꯁꯥꯅ ꯅꯊꯟ ꯑꯗꯨꯝ ꯇꯧꯖꯧ꯫ ꯊꯤꯒ ꯆꯥꯕ꯭ꯔꯥ? ꯆꯥꯗ ꯑꯩꯈꯣꯏꯁꯨ ꯇꯧꯔꯣꯏ, ꯑꯝꯇ ꯆꯥꯒꯦ꯫ ꯑꯩ ꯇꯧꯔꯣꯏ꯫ ꯑꯝꯇ ꯇꯧꯔꯛꯑꯣꯕ, ꯌꯥꯏꯐꯕꯤ꯫ ꯑꯩ ꯊꯕꯛ ꯄꯨꯡ 11ꯗꯩꯅꯤ ꯆꯠꯂꯤꯁꯦ ꯑꯩꯅ꯫ ꯅꯪ ꯆꯥꯕꯁꯤꯗ ꯅꯁꯥꯏ ꯗ꯭ꯌꯨꯇꯤꯅꯤꯗꯅ ꯑꯗꯣ, ꯀꯩꯗꯧꯗꯣꯔꯤꯒꯦ ꯑꯗꯣ ꯑꯩꯅ? ꯅꯪ ꯅꯊꯤꯕꯣꯡ ꯆꯥꯕꯩ ꯂꯩꯒꯦ ꯍꯥꯏꯔ? ꯍꯥ? ꯍꯣꯏ, ꯂꯩꯔꯕꯅꯤꯅ ꯆꯥꯔꯦ ꯑꯗꯣ꯫ ꯆꯥꯕꯒ ꯇꯨꯝꯕꯒ ꯂꯩꯒꯦ ꯍꯥꯏꯔ ꯅꯪ? ꯅꯪ ꯑꯝꯇ ꯍꯣꯠꯅꯔꯣ ꯂꯥꯛꯑꯣꯁꯦ, ꯑꯉꯥꯡꯁꯨ ꯍꯣꯠꯅꯕꯁꯦ ꯀꯌꯥꯝ ꯋꯥꯏ ꯅꯪ ꯐꯪꯉꯤꯅꯦꯅ ꯈꯜꯂꯤꯅꯦ ꯅꯪꯅ꯫ ꯑꯣ꯫ ꯌꯥꯝ ꯅꯨꯡꯉꯥꯏꯅ ꯑꯩ ꯃꯇꯝ ꯆꯥꯅ ꯆꯥꯔꯦ ꯊꯛꯑꯦ ꯁꯤꯅꯤ꯫ ꯑꯉꯥꯡꯁꯦ ꯀꯔꯤꯅꯣꯕ ꯍꯣꯠꯅꯩꯁꯦ? ꯀꯔꯤꯅꯣꯕ ꯍꯣꯠꯅꯔꯤꯁꯦ? ꯍꯧꯖꯤꯛꯄꯨꯗꯤ ꯍꯤꯞꯇꯅ ꯂꯩꯗꯅ ꯃꯥ꯫ ꯑꯗꯣ ꯍꯣꯠꯅꯕꯗꯣ ꯀꯃꯥꯏꯅ ꯍꯣꯠꯅꯔꯤꯕ? ꯑꯩꯁꯨ ꯑꯝꯇ ꯌꯦꯡꯒꯦ꯫ ꯀꯔꯤꯗꯅꯣꯕ ꯍꯣꯠꯅꯗꯣꯏ? ꯁꯪꯒꯣꯝ ꯄꯤꯊꯛꯑ ꯂꯣꯏꯔꯦ ꯑꯗꯨꯕꯨ ꯀꯔꯤꯅꯣꯕ? ꯑꯗꯩ ꯀꯞꯄꯛꯑꯗꯤ ꯑꯉꯥꯡꯅꯤ ꯂꯩꯇꯕ ꯌꯥꯗꯦ ꯃꯤ ꯑꯃ꯫ ꯃꯤ ꯑꯃ ꯂꯩꯇꯕ ꯌꯥꯗꯦ꯫ ꯀꯔꯤ ꯍꯣꯠꯅꯩꯗꯣ ꯀꯃꯥꯏꯅꯅꯣ? ꯅꯪꯗꯤ ꯕꯁ ꯊꯕꯛꯇꯣ ꯂꯣꯏꯔ ꯅꯨꯡꯗꯥꯡꯗ ꯂꯥꯛꯑꯒ ꯍꯣꯠꯅꯩꯗꯣ ꯀꯃꯥꯏꯅꯅꯣ ꯌꯦꯡꯒꯦ꯫ ꯎꯕꯗꯅꯤ ꯅꯪ ꯈꯪꯉꯤꯕ꯫ ꯍꯣꯠꯅꯩꯗꯣ ꯀꯃꯥꯏꯅꯅꯣ? ꯍꯣꯠꯅꯩ, ꯁꯤꯕꯨ ꯍꯣꯠꯅꯕ ꯀꯧꯕ꯭ꯔꯥ, ꯃꯃꯥ? ꯃꯃꯥꯅ ꯅꯪ ꯍꯣꯠꯅꯕ꯭ꯔꯥ, ꯍꯥ? ꯍꯣꯠꯅꯗ꯭ꯔꯗꯤ꯫ ꯍꯣꯠꯅꯕ꯭ꯔꯕ? আমি তো পরোটা খাইবো, রুটি আছে গো, হা? ꯍꯣꯠꯅꯕ꯭ꯔꯥ ꯅꯪ ꯃꯃꯥꯅ? ꯑꯩꯗꯤ ꯉꯝꯃꯣꯏꯀꯣ, ꯅꯁꯥꯅ ꯄꯥꯠꯂꯦ ꯇꯧꯖꯧ꯫ ꯆꯥꯛꯇꯪ ꯊꯣꯡꯉꯣ, ꯑꯩ ꯆꯥꯛ ꯌꯥꯝ ꯂꯥꯝꯃꯦ, ꯄꯔꯥꯊꯥꯒ ꯆꯥꯅꯤꯡꯗꯦ꯫ ꯂꯥꯝꯃꯦ, ꯆꯥꯅꯤꯡꯉ ꯆꯥꯎ, ꯆꯥꯅꯤꯡꯗ ꯇꯣꯛꯑꯣ, ꯅꯁꯥ ꯅꯁꯥ ꯆꯥꯎ ꯇꯣ꯫ ꯅꯁꯥ ꯅꯁꯥ ꯆꯥꯎ꯫ ꯑꯩꯗꯤ ꯇꯟ ꯂꯧꯔꯛꯏ꯫ ꯑꯠꯁꯥ, ꯅꯪ ꯇꯟ ꯂꯧꯔꯛꯄꯁꯤꯅꯅꯦ ꯌꯥꯝꯅꯒ ꯁꯑꯣꯝꯒ ꯆꯥꯎꯔꯤꯁꯦ, ꯌꯥꯝ ꯏꯪꯉꯤꯁꯦ꯫ ꯇꯟ ꯂꯧꯔꯛꯄꯁꯤꯗꯅꯦ꯫ ꯇꯟ ꯂꯧꯔꯛꯏ꯫ ꯑꯠꯁꯥ꯫ ꯃꯅꯨꯒꯤ ꯃꯆꯥꯁꯦ, ꯄꯄꯥꯒ ꯃꯅꯨꯒꯗꯤ ꯇꯟ ꯆꯥꯅꯤꯀꯣ꯫ ꯑꯠꯁꯥ꯫ ꯑꯗꯨꯅꯅꯦ ꯅꯪ ꯏꯁꯥꯎ ꯁꯥꯎꯗ꯭ꯔꯤꯁꯦ꯫ ꯑꯩꯅ ꯉꯁꯥꯏ ꯅꯪꯉꯣꯟꯗ ꯁꯥꯎꯅꯕ ꯍꯥꯏꯅ ꯀꯟꯅ ꯍꯣꯠꯅꯔꯤ꯫ ꯁꯣ, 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 ꯁꯦ꯫ ꯇꯥꯔꯦ ꯑꯗꯨ꯫ ꯑꯩ ꯔꯦꯀꯣꯔꯗ ꯇꯧꯏ ꯀꯟꯅ꯫ ꯅꯪꯅ ꯊꯣꯡꯉꯣ ꯍꯥꯏꯕꯁꯨ ꯂꯣꯏ ꯊꯣꯡꯉꯦ꯫ ꯆꯥꯗꯕ ꯌꯥꯔꯣꯏ ꯆꯥꯛ꯫ ꯅꯪ ꯀꯩꯗꯧꯕꯩ ꯇꯟ ꯂꯧꯔꯛꯏꯕ? ꯅꯪ ꯑꯩꯉꯣꯟꯗ ꯍꯋꯥꯏ ꯊꯣꯡꯉꯣ ꯍꯥꯏꯔꯒ? ꯍꯥ? ꯃꯥꯅꯦ? ꯃꯨꯊꯠꯈꯣꯕ ꯌꯥꯏꯐꯕꯤ, ꯑꯝꯇ ꯌꯦꯡꯅꯤꯡꯗ꯭ꯔꯦꯕ꯫ ꯑꯩꯅ ꯅꯪ ꯍꯋꯥꯏ ꯊꯣꯡꯉꯣ ꯍꯥꯏꯔꯒ꯫ ꯑꯥꯗꯩ ꯆꯥꯛ ꯍꯥꯟꯅ ꯑꯝꯇ ꯂꯧꯊꯣꯛꯈꯣꯕ꯫ ꯃꯅꯨꯒ ꯄꯄꯥꯒꯗꯤ ꯇꯟ ꯊꯣꯡꯕ ꯆꯥꯒꯅꯤ, ꯇꯟ ꯊꯣꯡꯕ꯫ ꯃꯥ ꯇꯟ, ꯁꯦ, ꯃꯥ ꯇꯟ ꯂꯧꯔꯛꯄꯁꯤꯅꯅꯦ, ꯑꯗꯨꯅ ꯏꯁꯥꯎ ꯁꯥꯎꯗ꯭ꯔꯤꯁꯦ꯫ ꯑꯩꯅ ꯈꯜꯂꯤ, ꯀꯔꯤꯒꯤꯅꯣ ꯃꯥꯅ ꯁꯥꯎꯗ꯭ꯔꯤꯁꯦ? ꯅꯪꯅ ꯍꯥꯏ ꯅꯠꯇ꯭ꯔꯥ ꯅꯪ ꯅꯍꯥꯟꯗꯒꯤ ꯍꯋꯥꯏ ꯊꯣꯡꯉꯣ ꯍꯥꯏꯅ ꯑꯩꯉꯣꯟꯗ? ꯑꯩꯅ ꯍꯋꯥꯏ ꯊꯣꯡꯗ꯭ꯔꯤ ꯅꯠꯇ꯭ꯔꯥ? ꯃꯨꯊꯠꯂꯣ ꯌꯥꯔꯦ, ꯌꯥꯏꯐꯕꯤ, ꯌꯦꯡꯅꯤꯡꯗ꯭ꯔꯦ꯫ ꯑꯗꯣ ꯍꯋꯥꯏ ꯑꯗꯨꯒꯨꯝꯕ ꯊꯣꯛ ꯊꯥꯛꯇꯣ ꯑꯩꯉꯣꯟꯗ ꯇꯧꯔꯛꯀꯅꯨ꯫ अरे कहना क्या चाहते हो? मैं नहीं बताऊंगा। ꯆꯥꯗꯕꯗꯤ ꯌꯥꯔꯣꯏ꯫ ꯑꯩ ꯆꯥꯛ ꯊꯣꯡꯉꯤꯁꯦ ꯅꯪ ꯃꯉꯥꯏꯔꯦꯅꯦ꯫ ꯑꯣ, ꯄꯣ, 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 ꯄꯣ꯫ ꯑꯣ, ꯄꯣ, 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 ꯄꯣ꯫ ꯃꯃꯥ ꯄꯄꯥꯗ ꯋꯥꯔꯤ ꯇꯝꯃꯣꯁꯦ, ꯃꯃꯥꯅ ꯀꯩꯗꯧꯏ ꯍꯥꯏꯔꯣꯁꯦ, ꯃꯃꯥꯅ ꯀꯩꯗꯧꯏ ꯍꯥꯏꯔꯣ, ꯄꯄꯥ? ꯍꯥꯏꯗꯣꯛꯈ꯭ꯔꯣ, ꯍꯥꯏꯗꯣꯛꯈ꯭ꯔꯣ꯫ ꯏꯁ, ꯍꯥꯏꯔꯣꯁꯦ꯫ ꯍꯥꯏꯔꯣ꯫ ꯍꯥꯏꯔꯣ ꯍꯥꯏꯒ꯫ ꯃꯃꯥꯅ ꯀꯩꯗꯧꯒꯦ? ꯍꯥ? ꯍꯥꯏꯔꯣ ꯍꯥꯏꯒ꯫ ꯑꯩ, ꯏꯁ, ꯏꯁ꯫ ꯍꯥꯏꯔꯣ ꯍꯥꯏꯒ꯫ ꯃꯃꯥꯅ ꯀꯩꯗꯧꯒꯦ? ꯄꯄꯥꯗ ꯍꯥꯏꯗꯣꯔꯣꯁꯦ꯫ ꯑꯗꯩꯗꯤ? ꯑꯗꯩꯗꯤ ꯑꯇꯩꯗꯤ ꯀꯩ ꯀꯩ ꯇꯧꯏ? ꯍꯥꯏꯔꯣ꯫ ꯑꯩꯁ꯫ ꯍꯥꯏꯔꯣ ꯍꯥꯏꯒ꯫ ꯃꯃꯥꯅ ꯀꯩꯗꯧꯒꯦꯕ ꯍꯥꯏꯔꯣ꯫ ꯍꯥꯏꯔꯣ꯫ ꯍꯥꯏꯔꯣ ꯍꯥꯏꯒ꯫ ꯑꯗꯩꯗꯤ? ꯑꯗꯩ ꯅꯉꯣꯟꯗ ꯈꯤꯇꯪ ꯀꯟꯅ ꯍꯥꯏꯌꯨꯗꯅ꯫ ꯉꯥꯡꯕ꯭ꯔꯥ? ꯍꯥ? ꯉꯥꯡꯕ꯭ꯔꯥ ꯍꯥꯏꯒ? ꯍꯥꯏꯔꯣ꯫ ꯃꯅꯨ, ꯍꯥꯏꯔꯣ ꯍꯥꯏꯒ꯫ ꯃꯃꯥꯅ ꯀꯩ ꯀꯩ ꯇꯧꯒꯦꯕ? ꯍꯥ? ꯍꯥꯏꯔꯣꯏꯗ꯭ꯔꯥ? ꯀꯩꯝ ꯇꯧꯗ꯭ꯔꯥ? ꯍꯥ? ꯑꯗꯩꯗꯤ? ꯑꯗꯩꯗꯤ? ꯑꯗꯩꯗꯤ ꯑꯇꯩ ꯀꯩ ꯀꯩ ꯇꯧꯏ ꯍꯥꯏꯔꯣ? ꯍꯥꯏꯔꯣ꯫ ꯅꯪ ꯄꯝꯕꯤꯕ꯭ꯔꯣ ꯃꯃꯥꯅ? ꯍꯥ? ꯄꯥꯝꯕꯤꯕ꯭ꯔꯥ ꯍꯥꯏꯒ? ꯄꯥꯝꯕꯤꯕ꯭ꯔꯣ? ꯄꯥꯝꯕꯤꯕ꯭ꯔꯥ ꯍꯥꯏꯒ? ꯍꯥ? ꯄꯥꯝꯕꯤꯕ꯭ꯔꯥ? ꯏꯃꯥꯏ ꯄꯦꯝꯃ꯫ ꯅꯨꯡꯁꯤꯕꯅ꯫ ꯑꯗ ꯅꯪ ꯄꯥꯎ ꯇꯝꯊꯣꯛꯈ꯭ꯔꯕ ꯑꯃꯅꯣ? ꯅꯨꯡꯁꯤꯕꯤ, ꯌꯦꯡꯉꯨꯁꯦ, ꯑꯩꯅ ꯁꯨꯃꯥꯏꯅ ꯀꯥꯖꯜ ꯍꯦꯗꯐꯣꯟ ꯅꯥꯀꯟꯗ ꯐꯪꯕ꯭ꯔꯥ ꯍꯥꯏꯒ? ꯐꯪꯉꯤꯁꯤꯒ ꯂꯩꯔꯦ ꯍꯦꯗꯐꯣꯟꯗꯣ꯫ ꯑꯩ ꯁꯨꯃꯥꯏꯅ ꯀꯥꯖꯜ ꯂꯩꯅ, ꯃꯥꯅꯅꯦ ꯈꯨꯗꯣꯝꯕꯤꯅ ꯃꯈꯨꯠ ꯗꯥꯛꯁꯤꯅ ꯃꯨꯁꯤꯟ ꯃꯨꯏꯁꯦ ꯌꯦꯡꯉꯨꯁꯦ ꯐꯨꯔꯤꯠꯁꯦ꯫ ꯁꯥꯒꯠꯂ ꯆꯤꯀꯦꯟ ꯆꯤꯂꯤ ꯆꯥꯗ꯭ꯔꯣ? ꯃꯥꯅ ꯈꯣꯠꯇꯣꯛ ꯈꯣꯠꯇꯣꯛꯇꯅ, ꯈꯣꯠꯇꯣꯛ ꯈꯣꯠꯇꯣꯛꯇꯅ ꯌꯦꯡꯉꯨꯁꯦ, ꯃꯨꯁꯤꯟ ꯃꯨꯔꯦ ꯈꯨꯗꯥꯡꯁꯦ꯫ ꯑꯩꯅ ꯑꯃꯨꯛꯀ ꯍꯟꯖꯟꯅ ꯇꯩ ꯃꯤꯔꯤ꯫ ꯅꯨꯡꯈꯠꯇ ꯀꯩ ꯃꯥꯜꯂꯦ? ꯄꯄꯥꯗ ꯑꯩꯅ ꯄ꯭ꯔꯦꯡꯛ ꯇꯧꯒꯦ ꯇꯧꯔ ꯄꯄꯥꯅ ꯁꯥꯎꯔꯛꯇꯕꯩ ꯋꯥꯅꯤ ꯅꯨꯅꯨ꯫ ꯄꯄꯥꯁꯦ ꯏꯁꯥꯎ ꯁꯥꯎꯔꯛꯇꯕꯩ ꯋꯥꯅꯤ꯫ ꯃꯥꯗꯤ ꯆꯤꯂꯤ ꯆꯤꯀꯟ ꯂꯩꯔꯛꯄꯁꯤꯅ ꯁꯥꯎꯗ꯭ꯔꯤꯖꯥꯠꯅꯤꯅ ꯃꯆꯥ꯫ ꯀꯣ, ꯃꯃꯥꯒ ꯃꯆꯥꯒꯅ ꯇꯧꯔꯒ ꯑꯗꯨꯒ ꯃꯥ ꯁꯥꯎꯔꯛꯇ꯭ꯔꯤꯃꯤꯅꯦ꯫ ꯃꯥ ꯀꯔꯤꯝ ꯇꯧꯔꯛꯇ꯭ꯔꯤꯃꯤꯅꯦ ꯅꯨꯅꯨ꯫ ꯃꯥꯗꯤ ꯆꯤꯂꯤ ꯆꯤꯀꯟ ꯂꯩꯔꯛꯄꯁꯤꯅ ꯇꯧꯔꯤꯖꯥꯠꯅꯤꯗꯅ꯫ ꯇꯟ ꯆꯥꯒꯦꯅ ꯇꯧꯔꯤ, ꯑꯩꯉꯣꯟꯗ ꯍꯋꯥꯏ ꯊꯣꯡꯍꯜꯂꯒ꯫ ꯃꯅꯨꯁꯦ ꯅꯨꯡꯁꯤꯍꯦ꯫ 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 ꯑꯩ ꯏꯆꯥꯁꯦ ꯅꯨꯡꯁꯤꯌꯦ꯫ ꯁꯤꯒ ꯂꯩꯔꯦ ꯍꯤꯟꯖꯥꯡꯁꯦꯀꯣ꯫ ꯍꯋꯥꯏꯒ ꯉꯥ ꯃꯀꯣꯛꯀ ꯊꯣꯡꯕꯅꯦꯕ ꯁꯦ꯫ ꯁꯤꯒ ꯑꯃꯦꯠꯄꯤ ꯂꯩꯔꯦ꯫ ꯁꯤꯒ ꯆꯥꯛꯁꯦ ꯍꯥꯎꯊꯔꯒꯦ꯫ ꯅꯪꯒꯤ ꯍꯤꯟꯖꯥꯡꯗꯣ ꯄꯨꯊꯣꯔꯛꯑꯣ꯫ ꯁꯤꯗ ꯆꯤꯛꯍꯟꯒꯦ꯫ ꯁꯤ ꯃꯥꯅ ꯆꯤꯂꯤ ꯆꯤꯀꯟ꯫ ꯇꯟꯗꯨꯗꯤ ꯅꯪꯒꯤ ꯇꯟꯗꯤ? ꯑꯣꯍꯣ, ꯃꯥꯏ ꯇꯟ ꯁꯤꯒ ꯂꯩꯔꯦ꯫ ꯃꯌꯥꯝ, ꯑꯩ ꯐꯖꯅ ꯆꯥꯈꯤꯒꯦꯀꯣ꯫ ꯃꯥꯅ ꯍꯋꯥꯏ ꯊꯣꯡꯉꯣ ꯍꯥꯏꯔꯒ ꯂꯥꯁꯇ ꯃꯥ ꯇꯟ ꯂꯩꯔꯛꯄꯁꯤꯗꯅꯦ ꯏꯁꯥꯎ ꯁꯥꯎꯗ꯭ꯔꯤꯗꯣꯀꯣ ꯃꯌꯥꯝ꯫ ꯁꯦ, ꯑꯩ ꯆꯥꯛ ꯆꯥꯖꯈꯤꯒꯦ꯫ ꯍꯋꯥꯏ ꯊꯣꯡꯕꯁꯦ ꯆꯥꯈꯤꯒꯦ ꯑꯝꯇ꯫ ꯍꯋꯥꯏ ꯊꯣꯡꯕꯁꯦ ꯉꯥ ꯃꯀꯣꯛꯀꯅꯦ, ꯉꯥ ꯃꯀꯣꯛꯀ ꯍꯋꯥꯏꯒ ꯊꯣꯡꯉꯤꯅꯦꯕ꯫ ꯅꯨꯄꯤꯁꯦ ꯃꯣꯔꯣꯛ ꯁꯥꯍꯅꯤ ꯈꯤꯇꯪ ꯂꯧꯒꯦ꯫ ꯁꯨꯃꯥꯏꯅ ꯊꯣꯡꯉꯒ ꯆꯥꯗꯕꯁꯦ ꯀꯨꯏꯔꯦ ꯍꯋꯥꯏꯁꯦ꯫ ꯑꯩꯅ ꯍꯋꯥꯏꯁꯦ ꯊꯣꯡꯕꯤꯗ꯭ꯔꯕ꯫ ꯑꯩꯈꯣꯏ ꯆꯥꯎꯅ ꯀꯌꯥꯝ ꯍꯥꯎ ꯌꯦꯡꯉꯨꯅꯦ꯫ ꯇꯦꯡꯀꯣꯠꯇ꯫ ꯇꯦꯡꯀꯣꯠ ꯑꯝꯇ ꯈꯥꯏꯗꯣꯛꯑꯣ꯫ ꯑꯆꯥꯔꯗꯣ ꯂꯧꯅꯦ꯫ ꯑꯆꯥꯔ ꯆꯥꯔꯣꯏꯗ꯭ꯔꯣ? ꯅꯪ ꯆꯥꯗ꯭ꯔꯣ ꯑꯆꯥꯔ? ꯗꯨꯗꯨ ꯁꯤꯗꯤ ꯆꯥꯎ꯫ ꯀꯔꯝꯕ? ꯑꯩꯗꯤ ꯆꯥꯔꯣꯏꯁꯦ꯫ ꯑꯩ ꯑꯃꯗꯤ ꯌꯥꯎꯔꯤꯁꯤꯗꯤ꯫ ꯀꯔꯤ ꯄꯤꯌꯣ ꯅꯉꯣꯟꯗ? ꯇꯦꯡꯀꯣꯠꯇ ꯄꯤꯔꯛꯑꯣ, ꯑꯆꯥꯄꯣꯠ꯫ ꯇꯤꯀꯦꯠ ꯇꯤꯀꯦꯠ ꯆꯥꯔꯣ꯫ ꯆꯥꯛ ꯆꯥꯔꯣ꯫ ꯁꯦ꯫ ꯆꯥꯔꯣ꯫ ꯆꯥꯔꯣ꯫ ꯌꯥꯔꯦ꯫ ꯍꯥꯎꯋꯦ꯫ ꯉꯥ ꯃꯀꯨꯒꯁꯦ ꯑꯗꯨꯝ ꯄꯤꯔꯛꯀꯅꯨ꯫ ꯑꯗꯣ ꯑꯃꯨꯛ ꯈꯔ ꯑꯩ ꯆꯥꯒꯦ꯫ ꯆꯥꯃꯣꯏ ꯑꯝꯇꯪ ꯄꯤꯔꯛꯑꯣ ꯍꯥꯏ꯫ ꯄꯄꯥꯒꯤ ꯃꯨꯅꯨ, ꯕꯣꯕꯣ, ꯄꯨꯄꯨ, ꯑꯣ꯫ ꯑꯣ, ꯇꯥꯏꯊꯦꯡ ꯁꯥꯕꯤ꯫ ꯑꯣ, ꯇꯥꯏꯊꯦꯡ ꯁꯥꯕꯤ꯫ ꯍꯋꯥꯏꯁꯦ 12ꯗ ꯊꯣꯡꯉꯗꯤ ꯍꯥꯎ꯫ ꯃꯌꯥꯝ ꯍꯧꯖꯤꯛꯀꯤꯗꯣꯀꯣ, ꯃꯥꯅꯅꯦꯀꯣ, ꯃꯥꯁꯦ ꯏꯁꯥꯎ ꯁꯥꯎꯗꯦ꯫ ꯀꯩꯒꯤꯅꯣ ꯍꯥꯏꯕꯗ ꯃꯥ ꯆꯤꯂꯤ ꯆꯤꯛꯀꯟ ꯈꯛꯇꯪ ꯇꯟꯒ ꯂꯩꯔꯛꯏꯕꯀꯣ꯫ ꯍꯋꯥꯏ ꯊꯣꯡꯕꯕꯨꯗꯤ ꯃꯥ ꯆꯥꯕꯨꯗꯤ ꯆꯥꯖꯈ꯭ꯔꯦ, ꯍꯋꯥꯏ ꯊꯣꯡꯕꯗꯣ ꯄꯥꯝꯃꯦꯕꯀꯣ ꯃꯥ, ꯇꯟꯗꯨꯒ ꯍꯋꯥꯏ ꯊꯣꯡꯕꯗꯨꯒ ꯆꯤꯂꯤ ꯆꯤꯛꯀꯟꯒ ꯆꯥꯕ꯫ ꯑꯗꯨꯅꯅꯤ꯫ ꯆꯥꯛꯇꯤ ꯑꯩꯅ ꯆꯥꯖꯔꯦ ꯂꯥꯁꯇ꯫ ꯑꯗꯨꯅ ꯃꯌꯥꯝ, ꯁꯤꯒꯤ ꯚꯤꯗꯤꯑꯣꯁꯦ ꯃꯌꯥꯝ ꯑꯦꯟꯖꯣꯏ ꯇꯧꯕ ꯇꯥꯔꯒꯗꯤ ꯂꯥꯏꯛ, ꯁꯤꯌꯔ ꯑꯦꯟ ꯁꯕꯁꯀ꯭ꯔꯥꯏꯕ ꯇꯧꯕꯤꯔꯝꯃꯣ꯫ ꯑꯗꯨ ꯅꯨꯡꯉꯥꯏꯕꯤꯕ ꯇꯥꯔꯒꯗꯤ ꯍꯥꯏꯕꯅꯤꯀꯣ, ꯑꯗꯨꯒ ꯅꯨꯡꯉꯥꯏꯇ꯭ꯔꯒꯗꯤ ꯑꯟꯂꯥꯏꯛ ꯇꯧꯕꯤꯔꯝꯃꯣ, ꯀꯔꯤꯝ ꯀꯥꯏꯗꯦ꯫ ꯑꯗꯨꯅ ꯅꯦꯛꯁ ꯚꯤꯗꯤꯑꯣꯗ ꯑꯃꯨꯛꯀ ꯎꯅꯔꯁꯤ꯫ ꯑꯩꯈꯣꯏ ꯃꯉꯥꯜ ꯂꯩꯕꯤ ꯔꯦꯗꯤ ꯑꯣꯏꯔꯦ ꯍꯧꯖꯤꯛ, ꯑꯩꯈꯣꯏ ꯖꯨꯖꯨ ꯊꯛꯑꯒ ꯇꯨꯝꯕꯒꯤ꯫ ꯀꯣ, ꯄꯄꯥꯗꯤ ꯃꯃꯝ ꯆꯥꯔꯤ, ꯃꯃꯥꯅ ꯖꯥꯡꯒ ꯆꯥꯊꯣꯔꯒ ꯃꯆꯥ ꯀꯞꯄꯗꯨꯒ ꯖꯥꯡꯅ ꯆꯦꯜꯂꯛꯑꯦ, ꯒꯨꯗꯨ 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 ꯇꯧꯔꯒ꯫ ꯑꯩꯈꯣꯏ ꯃꯉꯥꯜ ꯂꯩꯕꯤꯗꯣ ꯀꯦꯁꯜꯂꯛꯏꯕ, ꯈꯪꯉꯕ? ꯆꯥꯛ ꯆꯥꯔꯤꯉꯩꯗ ꯀꯞꯁꯜꯂꯛꯏꯕ꯫ ꯃꯥꯗꯤ ꯀꯦꯖꯔꯤꯅꯤꯗ꯫ ꯑꯗꯨꯗ ꯃꯃꯥꯅ ꯒꯨꯗꯨ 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 ꯇꯧꯔꯒ ꯆꯦꯜꯂꯛꯑꯦꯕꯀꯣ꯫ ꯑꯗꯨꯒ ꯃꯆꯥꯁꯦ ꯄꯝꯕꯤꯔꯤꯕ꯫ ꯑꯗꯨꯒ ꯃꯃꯥꯅ ꯑꯗꯨꯗꯣ ꯄꯤꯊꯛꯑꯅꯤꯗꯅ꯫ ꯑꯗꯣ ꯄꯤꯊꯛꯑꯒꯅꯦ ꯑꯩꯈꯣꯏ ꯃꯉꯥꯜ ꯂꯩꯕꯤ ꯇꯨꯝꯈ꯭ꯔꯅꯤ꯫ ꯑꯩꯈꯣꯏ ꯃꯉꯥꯜ ꯂꯩꯕꯤ ꯆꯦꯟꯍꯟꯒꯦ ꯌꯦꯡꯉꯨ ꯃꯌꯥꯝ꯫ ꯅꯨꯡꯁꯤꯕꯤꯁꯦ ꯆꯦꯟꯍꯟꯒꯦ ꯌꯦꯡꯉꯣ꯫ ꯁꯦ, ꯆꯦꯟꯍꯟꯒꯦꯁꯦ, ꯆꯦꯟꯍꯟꯒꯦꯁꯦ꯫ ꯑꯩꯈꯣꯏ ꯍꯧꯖꯤꯛ ꯇꯨꯝꯕꯒꯤ ꯔꯦꯗꯤ ꯑꯣꯏꯔꯅꯤ꯫ ꯃꯃꯩꯁꯦ ꯀꯩ ꯋꯥꯠꯂꯤ ꯑꯣꯖꯥ? ꯁꯦ, ꯁꯦ, ꯍꯥꯏꯗꯣꯛꯈ꯭ꯔꯣ꯫ ꯕꯥꯏ ꯕꯥꯏ꯫ ꯐꯖꯅ ꯎꯍꯟꯒꯦꯁꯦ ꯃꯇꯨꯡꯗꯒꯤ꯫ ꯃꯅꯣ, ꯕꯥꯏ ꯕꯥꯏ꯫ ꯃꯌꯥꯝ ꯕꯥꯏ ꯕꯥꯏ꯫ ꯑꯩꯈꯣꯏ ꯍꯧꯖꯤꯛ ꯇꯨꯝꯖꯔꯅꯤ ꯃꯃꯥꯒ ꯑꯗꯨꯗꯨ ꯊꯛꯑꯒ ꯃꯌꯥꯝ꯫ ꯑꯗꯨꯅ ꯅꯦꯛꯁ ꯕ꯭ꯂꯣꯛꯇ ꯑꯃꯨꯛ ꯎꯅꯔꯁꯤ꯫ ꯑꯝꯇ ꯌꯦꯡꯍꯟꯒꯦꯁꯦ꯫ ꯑꯝꯇ ꯌꯦꯡꯍꯟꯒꯦꯁꯦ꯫ ꯑꯗꯨ ꯌꯦꯡꯍꯜꯂꯣ꯫ ꯑꯁ, ꯇꯧꯏꯁꯤ ꯌꯦꯡꯉꯨ, ꯇꯧꯏꯁꯤ ꯌꯦꯡꯉꯨ꯫ ꯅꯦꯛꯁ ꯕ꯭ꯂꯣꯛꯇ ꯑꯃꯨꯛꯀ ꯎꯅꯔꯁꯤꯀꯣ꯫ Bye bye. Thank you for watching. ꯀ ꯃꯃꯥꯒꯤ ꯏꯇꯥ ꯃꯌꯥꯝ, thank you for watching. ꯀ bye bye. See you again in the next vlog. ꯍꯣ꯫ ꯑꯣ꯫